ꯌꯥꯝ ꯅꯝꯂꯤꯀꯣ꯫ ꯀ꯭ꯔꯦꯛꯁꯤ ꯐꯖꯅ ꯆꯠꯄ ꯋꯥꯅꯤ ꯁꯤꯗ꯫ ꯐꯨꯠ ꯀꯌꯥꯃꯨꯛ ꯑꯣꯏꯅꯤ ꯇꯥꯃꯣ? ꯐꯨꯠ 300 ꯃꯊꯛꯇ ꯑꯣꯏꯒꯗ꯭ꯔꯥ ꯁꯥꯡꯕꯁꯦ? ꯅꯪ ꯐꯨꯠ 300, 350, 400ꯒꯤ ꯆꯥꯡꯗꯤ ꯁꯥꯡꯅ ꯅꯝꯈ꯭ꯔꯦ꯫ ꯏꯇꯝ ꯅꯝꯈꯣꯏꯒꯤ ꯖꯒꯥꯁꯦ ꯐꯨꯠ 300, 400ꯒꯤ ꯆꯥꯡꯗ ꯁꯤ ꯏꯔꯤꯟ ꯇꯨꯔꯦꯜꯅꯤ꯫ ꯑꯗꯣ ꯅꯝꯃꯒ ꯂꯩꯈ꯭ꯔꯦ꯫ ꯂꯝꯕꯤ ꯆꯠꯐꯝ ꯂꯩꯇ꯭ꯔꯦ ꯍꯧꯖꯤꯛ꯫ ꯅꯠꯇꯦ꯫ ꯐꯨꯠ 300 ꯈꯔ ꯍꯦꯜꯂꯞ ꯅꯝꯃꯒ ꯂꯩꯈ꯭ꯔꯦꯕ ꯏꯇꯝ ꯅꯝꯈꯣꯏꯒꯤ ꯑꯩꯈꯣꯏ ꯏꯔꯤꯟ ꯃꯄꯥꯟ ꯑꯁꯤꯗꯩꯁꯤꯗ꯫ ꯍꯧꯖꯤꯛ ꯗꯤꯄꯥꯔꯠꯃꯦꯟ ꯑꯃꯗꯤ ꯑꯩꯈꯣꯏ ꯂꯣꯀꯦꯜ, ꯀꯩꯅꯣꯒꯤ, ꯑꯩꯈꯣꯏ ꯀꯦꯟꯗ꯭ꯔꯒꯤ MLA ꯂꯥꯛꯄꯤꯔꯒ ꯌꯦꯡꯁꯤꯟꯕꯤꯔꯤ ꯍꯧꯖꯤꯛ꯫ ꯌꯥꯝ ꯊꯤꯅ ꯅꯝꯊꯈ꯭ꯔꯦ꯫ ꯐꯨꯠ 9, 10ꯃꯨꯛꯀꯤ ꯆꯥꯡ ꯑꯗꯨꯝ ꯀꯨꯠꯊꯔꯒ ꯂꯩꯈ꯭ꯔꯦ꯫ ꯐꯨꯠ 300ꯃꯨꯛꯇꯤ ꯑꯣꯏꯒꯗ꯭ꯔꯥ ꯁꯥꯡꯕꯒꯤ ꯆꯥꯡꯁꯦ? ꯍꯣꯏ, ꯐꯨꯠ 300ꯃꯨꯛ ꯍꯥꯏꯇꯥꯔꯦ, ꯆꯥꯎꯔꯥꯛꯅ ꯐꯨꯠ 300ꯃꯨꯛꯁꯤ ꯄꯨꯂꯞ ꯅꯝꯊꯈ꯭ꯔꯦ ꯏꯇꯝ ꯅꯝꯈꯣꯏꯒꯤ꯫ ꯍꯥꯟꯅ ꯄꯨꯈ꯭ꯔꯝꯕꯝꯒꯤꯗꯨꯗꯤ ꯄꯥꯏꯜ ꯐꯨꯈꯤꯕꯅꯤꯅ ꯑꯗꯨꯅ ꯈꯔ ꯑꯃꯨꯛ ꯅꯝꯕ ꯐꯈ꯭ꯔꯦꯕ꯫ ꯍꯥꯟꯅ ꯃꯣꯏꯁꯨ ꯌꯥꯝ ꯊꯤꯅ ꯅꯝꯃꯝꯃꯦꯕ꯫ ꯄꯥꯏꯜ ꯐꯨꯈꯤꯕꯗꯩꯗꯤ ꯈꯔ ꯑꯃꯨꯛ ꯐꯈ꯭ꯔꯦ ꯍꯥꯏꯇꯥꯔꯦꯅꯦ꯫ ꯑꯩꯈꯣꯏ ꯋꯥꯅ ꯀꯩꯅ ꯇꯧꯔꯒ ꯇꯧꯕꯁꯤꯗꯤ ꯑꯗꯨꯝ ꯇꯦꯝꯄꯣꯔꯔꯤ ꯑꯣꯏꯅ ꯇꯥꯔꯒ ꯇꯣꯛꯑꯦꯕ꯫ ꯑꯗꯨꯅ ꯃꯁꯤ ꯏꯇꯝ ꯅꯝꯈꯣꯏꯁꯤꯗꯤ ꯏꯔꯤꯟ ꯇꯨꯔꯦꯟꯁꯤ ꯆꯍꯤ ꯈꯨꯗꯤꯡꯒꯤ ꯏꯆꯥꯎ ꯂꯩꯕꯅꯤꯅ ꯈꯤꯇꯪ ꯀ꯭ꯋꯥꯂꯤꯇꯤ ꯂꯩꯅ ꯑꯩꯈꯣꯏ ꯃꯔꯤ ꯂꯩꯅꯕ ꯑꯣꯊꯣꯔꯤꯇꯤꯅꯗꯤ ꯃꯁꯤ ꯇꯧꯕꯤꯔꯒꯗꯤ ꯃꯁꯤ ꯉꯥꯏꯍꯥꯛꯇ ꯉꯥꯏꯍꯥꯛꯇ ꯁꯨꯝ ꯍꯥꯏꯇꯥꯔꯦꯅꯦ꯫ ꯊꯕꯛꯁꯦ ꯋꯥꯟ ꯇꯥꯏꯝꯗ ꯈꯤꯇꯪ ꯀ꯭ꯋꯥꯂꯤꯇꯤ ꯂꯩꯅ ꯇꯧꯕꯤꯔꯒꯗꯤ ꯈꯔ ꯂꯥꯁꯇꯤꯡ ꯑꯣꯏꯗꯣꯏꯅꯦꯕ꯫ ꯀꯦꯟꯗ꯭ꯔꯒꯤ MLAꯅꯦ, ꯗꯤꯄꯥꯔꯠꯃꯦꯟꯒꯤ ꯃꯤꯅꯦ ꯂꯥꯛꯄꯤꯔꯤ ꯍꯧꯖꯤꯛ ꯇꯝꯅꯨꯡꯒꯣꯏ ꯂꯝꯕꯤ ꯅꯤꯡꯈꯥꯏꯕꯒꯤ ꯃꯇꯥꯡꯗ꯫ ꯇꯨꯔꯦꯜ ꯃꯌꯥꯗꯣ, ꯑꯗꯨꯁꯨ ꯆꯠꯂꯦꯕ꯫ ꯑꯩꯈꯣꯏꯒꯤ ꯂꯥꯏ ꯂꯧꯈꯣꯛꯐꯝ ꯀꯩꯅꯣꯗꯒꯤꯅ, ꯂꯧꯈꯣꯡꯗꯒꯤꯅ ꯆꯠꯄꯗꯨꯅ ꯁꯤꯒꯤ ꯁꯨꯃꯥꯏꯅ ꯌꯥꯝ ꯆꯠꯄ ꯇꯧꯋꯦꯕ꯫ ꯂꯥꯏ ꯃꯌꯥꯗꯨꯗꯔꯣ ꯀꯥꯏꯗꯅꯣ? ꯂꯥꯏ ꯃꯌꯥꯒꯤꯗ, ꯂꯥꯏ ꯃꯌꯥꯗꯨꯗꯒꯤ꯫ ꯂꯥꯏ ꯃꯌꯥꯒꯤ ꯑꯩꯈꯣꯏꯒꯤ ꯂꯥꯏ ꯃꯌꯥꯗꯨꯗꯒꯤꯅꯦ꯫ ꯑꯊꯧꯕ ꯆꯤꯡꯒꯤ ꯑꯗꯨꯒꯤ ꯄꯔꯦꯡꯗꯣ꯫ ꯍꯧꯖꯤꯛ ꯑꯩꯒꯤ ꯌꯨꯝ ꯁꯥꯕꯗꯣ, ꯑꯁꯤꯗ ꯌꯨꯝ ꯂꯩꯔꯒ ꯁꯤꯗ ꯆꯠꯂꯒ ꯅꯪꯗꯤ ꯂꯥꯛꯑꯕꯣ? ꯑꯩꯁꯦ ꯆꯠꯈꯤꯕꯅꯦꯕ ꯍꯥꯟꯅ ꯆꯠꯄꯗꯒꯤ꯫ ꯁꯨꯃꯥꯏꯅ ꯍꯥꯟꯅ ꯋꯥꯡ ꯆꯠꯈ꯭ꯔꯕ, ꯑꯃꯨꯛ ꯔꯦꯄꯤꯠ ꯑꯗꯨꯃꯥꯏꯅ ꯆꯠꯈ꯭ꯔꯕ꯫ ꯆꯪꯉꯛꯑꯅꯤ ꯃꯤ꯫ ꯆꯠꯄꯅꯦꯕ꯫ ꯑꯌꯥꯝꯕꯅ ꯃꯣꯏ ꯗꯥꯝꯁꯤꯅꯅꯤꯅꯦ꯫ ꯑꯗꯨ ꯌꯨꯝꯗꯨ ꯅꯪ ꯆꯥꯛ ꯆꯥꯔꯕꯣ? ꯂꯩꯕ꯭ꯔꯥ ꯃꯅꯤꯡꯁꯦ? ꯂꯩꯌꯦ, ꯂꯩꯌꯦ꯫ ꯂꯩꯌꯦꯕ꯫ ꯑꯗꯨ ꯆꯠꯄꯗꯨꯅꯦ꯫ ꯗꯥꯝꯁꯤꯅ ꯂꯣꯏ ꯑꯩꯁꯦ ꯑꯗꯨꯝ ꯌꯥꯔꯦ꯫ ꯌꯥꯝ ꯊꯛꯏꯗꯣ꯫ ꯆꯥꯗꯣ ꯊꯛꯑꯔꯣꯏꯒꯦ꯫ ꯌꯥꯝ ꯍꯥꯎꯅ ꯂꯣꯜꯂꯝꯃꯤꯗ꯫ ꯑꯩ ꯊꯕꯛ ꯑꯃ ꯆꯠꯀꯗꯕ꯫ ꯐꯅꯤ, ꯐꯅꯤ꯫ ꯌꯧꯁꯟꯕꯤꯔꯣ ꯑꯗꯨꯗꯤ꯫ ꯈꯪꯊꯤꯡ ꯍꯦꯛ ꯊꯤꯡꯖꯤꯟꯕꯤꯗ ꯒꯣꯔ ꯍꯦꯛꯇ ꯅꯝꯊꯕꯅꯤ꯫ ꯑꯗꯨ ꯄꯥꯟꯁꯦ ꯑꯗꯨꯝ ꯋꯥꯠꯂꯤ ꯐꯨꯔꯒꯗꯤ ꯐꯕꯅꯤ꯫ ꯅꯠꯇ꯭ꯔꯗꯤ ꯄꯥꯟꯗꯣ ꯑꯃꯇꯪꯗꯤ ꯉꯝꯃꯣꯏ꯫ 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 ꯐꯨꯠ 300, 350ꯒꯤ ꯆꯥꯡꯗꯤ ꯅꯝꯊꯔꯒ ꯂꯩꯔꯦ ꯁꯥꯡꯅ꯫ ꯇꯝꯅꯨꯡꯒꯣꯏꯒꯤ ꯁꯤꯒꯤ ꯃꯌꯥꯝ ꯆꯠꯅꯔꯤꯕ ꯃꯃꯥꯡ ꯂꯩꯔꯛ ꯍꯥꯏꯇꯥꯔꯦꯅꯦ, ꯌꯥꯝꯅ ꯃꯦꯟ ꯑꯣꯏꯅ ꯆꯠꯅꯔꯤꯕ꯫ ꯄꯥꯏꯟꯗꯣ ꯀꯥꯏꯔꯦ꯫ ꯄꯥꯏꯟꯗꯣ ꯃꯈꯥ ꯌꯧꯍꯧꯗꯦꯕ꯫ ꯑꯗꯣ ꯁꯤꯒꯤ ꯄꯥꯏꯟꯒꯤ ꯕꯖꯦꯠꯁꯦ ꯂꯥꯛꯑꯣꯏꯗꯕ ꯑꯣꯏꯔꯒꯅꯀꯣ,